ꯅꯨꯡꯁꯤꯔꯕ ꯏꯅꯥꯎꯁꯤ ꯉꯁꯤ ꯌꯥꯎꯖ ꯐꯪꯕꯁꯦ ꯌꯥꯝꯅ ꯅꯨꯡꯉꯥꯏ ꯍꯥꯏꯇꯥꯔꯦ ꯑꯩꯁꯨ꯫ ꯃꯍꯥꯛꯀꯤ ꯃꯆꯥꯅꯨꯄꯥꯅꯤ ꯍꯥꯎꯕꯤꯖꯝ ꯁꯣꯃꯦꯟ ꯀꯨꯃꯥꯔꯒꯤꯀꯣ꯫ ꯑꯗꯨꯒ ꯌꯨꯝꯒꯤ ꯃꯤꯇꯪ ꯈꯜꯂꯦ ꯑꯩꯗꯤ ꯍꯧꯖꯤꯛꯀꯣ꯫ ꯌꯥꯝ ꯅꯨꯡꯁꯤ꯫ ꯏꯃꯥ ꯂꯩꯕꯥꯛꯀꯤꯗꯃꯛꯇꯅ ꯃꯥꯅ ꯊꯃꯣꯏ ꯊꯋꯥꯏ ꯀꯠꯊꯣꯛꯄ ꯉꯝꯕꯁꯦ꯫ ꯅꯤꯡꯉꯤꯀꯣ꯫ ꯑꯩꯅ ꯍꯥꯏꯗꯤ ꯋꯥꯔꯧꯕ ꯈꯣꯠꯄꯒꯤꯗꯤ ꯅꯠꯇꯕ, ꯑꯩꯈꯣꯏꯒꯤ ꯃꯩꯇꯩ ꯃꯆꯥ ꯃꯅꯤꯄꯨꯔꯗ ꯌꯨꯇ꯭ꯌꯨꯕꯔ ꯃꯌꯥꯝ ꯂꯩꯀꯣ, ꯑꯐꯥꯎ ꯑꯐꯥꯎꯕ꯫ ꯂꯥꯛꯍꯟꯅꯤꯡꯉꯝꯃꯦ ꯉꯁꯤꯗꯤ, ꯑꯗꯨꯒ ꯁꯨꯃꯥꯏꯅ ꯑꯦꯇꯦꯟ ꯇꯧꯅꯤꯡꯉꯝꯃꯦ꯫ ꯑꯗꯨꯕꯨ ꯑꯩꯗꯤ ꯑꯁꯥꯝꯗꯩꯁꯨꯅꯤ, ꯐꯤꯕꯝꯁꯨ ꯆꯥꯗꯦ, ꯑꯗꯨꯒ ꯈꯣꯡꯁꯨ ꯅꯥꯝꯃ ꯌꯥꯎꯗꯦ꯫ ꯑꯗ ꯑꯩꯅ ꯂꯥꯛꯑ ꯁꯨꯃꯥꯏꯅ ꯑꯦꯇꯦꯟ ꯇꯧ ꯐꯪꯖꯕꯁꯦ, ꯌꯥꯎꯕ ꯐꯪꯖꯕꯁꯦ ꯌꯥꯝ ꯅꯨꯡꯉꯥꯏ꯫ ꯑꯗꯨꯒ ꯃꯃꯥ ꯑꯃ ꯐꯪꯕꯁꯤꯁꯨ ꯌꯥꯝ ꯅꯨꯡꯉꯥꯏ ꯍꯥꯏꯕ ꯇꯥꯔꯦ꯫ ꯅꯨꯄꯥ ꯑꯃꯅ ꯂꯩꯕꯥꯛꯀꯤꯗꯃꯛꯇ ꯊꯋꯥꯏ ꯊꯥꯈ꯭ꯔꯁꯨ, ꯑꯩꯁꯨ ꯉꯁꯤꯗꯒꯤ ꯉꯔꯥꯡꯅ ꯍꯥꯏꯖꯈ꯭ꯔꯦꯀꯣ, ꯏꯆꯥ ꯅꯨꯄꯥꯃꯛꯅꯤ ꯈꯟꯕꯤꯌꯨꯀꯣ ꯃꯃꯥ꯫ ꯈꯜꯂꯝꯅꯦ, ꯈꯜꯂꯝꯅꯦ꯫ ꯅꯣꯏꯅ ꯃꯌꯥꯝ ꯄꯨꯝꯅꯃꯛꯄꯨ ꯑꯦꯝ ꯄꯨꯇꯤ ꯅꯥꯎꯕ ꯆꯦꯅꯦꯜꯗ ꯇꯔꯥꯝꯅ ꯑꯣꯛꯆꯔꯤ꯫ ꯃꯌꯥꯝ, ꯉꯁꯤꯗꯤ ꯐꯤꯔꯣꯏꯅꯤ, ꯏꯅꯥꯎ ꯑꯗꯨꯒꯤ, ꯍꯥꯎꯕꯤꯖꯝ ꯁꯣꯃꯦꯟ ꯀꯨꯃꯥꯔꯒꯤ ꯑꯊꯧꯕ ꯏꯅꯥꯎ ꯑꯗꯨꯒꯤ ꯐꯤꯔꯣꯏ ꯌꯥꯎꯕ ꯃꯌꯥꯝ ꯄꯨꯟꯅ ꯆꯠꯃꯤꯟꯅꯁꯤ꯫ ꯑꯩꯒꯤ ꯅꯨꯡꯁꯤꯔꯕ ꯏꯅꯥꯎ ꯔꯣꯅꯥꯜꯗꯣꯅ ꯑꯣꯏꯅꯥꯝꯗꯒꯤ ꯃꯥꯅ ꯐꯩꯖꯣꯝꯒ ꯁꯤꯁꯤꯡꯁꯦ, ꯗ꯭ꯔꯦꯁꯁꯤꯡꯁꯦ ꯄꯨꯕꯤꯔꯦ꯫ ꯑꯗꯨꯒ ꯁꯤꯕꯥꯅꯟꯅꯦ, ꯃꯥꯅꯦ, ꯑꯩꯈꯣꯏ ꯑꯍꯨꯝꯃꯛ ꯗ꯭ꯔꯦꯁ ꯁꯦꯠꯄ ꯂꯣꯏꯔꯦ꯫ ꯑꯗꯣ ꯏꯁꯤꯡꯕꯨꯗꯤ ꯈꯔ ꯆꯥꯎꯏ, ꯌꯦꯡꯉ ꯌꯦꯡꯉ ꯃꯐꯝꯗꯨ ꯆꯧꯅꯕ ꯑꯩꯈꯣꯏ ꯍꯣꯠꯅꯔꯒꯦ꯫ ꯑꯗꯨꯒ ꯐꯤꯔꯣꯏ ꯃꯐꯝ ꯌꯧꯔꯀꯥꯟꯗ ꯃꯈꯥ ꯇꯥꯕ ꯚꯤꯗꯤꯑꯣ ꯑꯃꯨꯛ ꯍꯥꯞꯆꯔꯛꯑꯒꯦ꯫ ꯑꯩꯈꯣꯏ ꯍꯧꯖꯤꯛ ꯐꯤꯔꯣꯏ ꯃꯐꯝꯗ ꯆꯪꯁꯤꯟꯕ ꯍꯧꯔꯦ꯫ ꯃꯌꯥꯝ ꯌꯧꯔꯦ ꯍꯧꯖꯤꯛ, ꯑꯗꯨꯒ ꯏꯅꯥꯎꯁꯤꯗ ꯂꯩꯔꯦ꯫ ꯍꯧꯒꯠꯄ ꯍꯧꯔꯦ ꯍꯥꯏꯇꯥꯔꯦ, ꯈꯔ ꯊꯦꯡꯗꯣꯛꯈ꯭ꯔꯦꯀꯣ꯫ ꯍꯣꯏ, ꯀꯩꯁꯨ ꯍꯥꯏꯗꯤ ꯀꯥꯏꯗꯦ꯫ ꯏꯁꯤꯡꯁꯨ ꯈꯤꯇꯪ ꯆꯥꯎꯋꯦ ꯍꯥꯏꯕꯗꯨꯒꯅꯦ, ꯂꯝꯕꯤꯗꯣ ꯌꯦꯡꯉ ꯌꯦꯡꯉ ꯂꯥꯛꯑꯕ꯫ ꯁꯤꯗ ꯅꯨꯡꯁꯤꯔꯕ ꯏꯅꯥꯎꯁꯤ ꯉꯁꯤ ꯌꯥꯎꯖ ꯐꯪꯕꯁꯦ ꯌꯥꯝꯅ ꯅꯨꯡꯉꯥꯏ ꯍꯥꯏꯇꯥꯔꯦ ꯑꯩꯁꯨ꯫ ꯆꯠꯁꯤ ꯂꯥꯎ꯫ ꯌꯥꯅꯤ꯫ ꯆꯧꯀꯤꯗ ꯑꯗꯨꯝ ꯐꯝꯃꯒꯦꯀꯣ꯫ ꯈꯣꯡꯎꯞ ꯌꯥꯎꯔ ꯀꯥꯕꯁꯦ ꯅꯨꯡꯉꯥꯏꯒꯗ꯭ꯔꯥ? ꯍꯥ? ꯑꯩꯈꯣꯏ ꯗꯅꯥꯎꯁꯨ ꯂꯩꯔꯦꯀꯣ꯫ ꯑꯃꯨꯛꯀ ꯍꯟꯅ ꯍꯥꯏꯖꯒꯦꯀꯣ, ꯑꯩꯈꯣꯏ ꯉꯁꯤꯁꯦ ꯑꯩꯈꯣꯏꯒꯤ ꯂꯩꯈꯤꯗ꯭ꯔꯕ ꯍꯥꯎꯕꯤꯖꯝ ꯁꯨꯃꯦꯟ ꯀꯨꯃꯥꯔꯒꯤ ꯃꯍꯥꯛꯀꯤ ꯆꯍꯤ ꯐꯥꯕꯒꯤ ꯑꯣꯏꯕ ꯑꯩꯈꯣꯏꯒꯤ ꯀꯩꯅꯣꯗꯨꯅꯤꯀꯣ, ꯐꯤꯔꯣꯏꯅꯤꯀꯣ꯫ ꯉꯁꯤ ꯑꯩꯈꯣꯏꯅ ꯅꯝꯖꯔꯤꯕ ꯚꯤꯗꯤꯑꯣꯁꯤ ꯑꯇꯩ ꯀꯅꯥꯒꯤꯁꯨ ꯅꯠꯇꯦ, ꯍꯥꯎꯕꯤꯖꯝ ꯁꯨꯃꯦꯟ ꯀꯨꯃꯥꯔꯒꯤꯗꯃꯛꯇ ꯅꯝꯖꯕꯅꯦ꯫ ꯉꯁꯤꯒꯤ ꯆꯍꯤ ꯐꯥꯕꯒꯤ ꯊꯣꯛꯂꯦ ꯐꯤꯔꯣꯏ꯫ ꯑꯗꯨꯅ ꯃꯅꯤꯄꯨꯔꯗ ꯂꯩꯕꯤꯔꯤꯕ ꯀꯛꯆꯤꯡ ꯈꯨꯌꯥꯗ ꯑꯩꯈꯣꯏꯒꯤ ꯂꯥꯛꯄ, ꯂꯝ ꯂꯥꯞꯄꯒꯤ ꯈꯨꯗꯣꯡꯆꯥꯗꯕ, ꯃꯐꯝ ꯈꯪꯗꯕꯁꯤꯡꯒꯤꯗꯃꯛ ꯑꯩꯈꯣꯏꯅ ꯂꯥꯏꯚ ꯊꯥꯖꯕꯅꯤ꯫ ꯃꯍꯥꯛꯀꯤ ꯃꯆꯥꯅꯨꯄꯥꯅꯤ ꯍꯥꯎꯕꯤꯖꯝ ꯁꯣꯃꯦꯟ ꯀꯨꯃꯥꯔꯒꯤꯀꯣ꯫ ꯃꯍꯥꯛꯀꯤ ꯏꯃꯨꯡ ꯃꯅꯨꯡ ꯂꯩꯔꯦ꯫ ꯀꯩꯁꯨ ꯈꯪꯖꯄꯣꯠꯇꯦꯀꯣ, ꯃꯥ ꯇꯧꯖꯔꯤꯕ ꯃꯥꯒꯤ ꯁ꯭ꯇꯥꯏꯜꯁꯦ꯫ ꯄꯤꯛꯂꯤꯕ ꯑꯉꯥꯡꯅꯤꯀꯣ꯫ ꯃꯌꯥꯝꯅ ꯈꯣꯏꯔꯝꯃꯦ, ꯃꯥꯁꯨ ꯈꯣꯏꯔꯝꯃꯦꯀꯣ꯫ ꯃꯤꯠꯇꯒꯤ ꯄꯤ ꯇꯥꯕ ꯈꯪꯍꯧꯗꯦ ꯑꯩ, ꯁꯨꯝ ꯑꯉꯥꯡꯁꯤ ꯎꯕꯗꯀꯣ꯫ ꯂꯥꯏꯚꯁꯤꯕꯨ ꯌꯦꯡꯕꯤꯔꯤꯕ ꯏꯆꯤꯟ ꯏꯅꯥꯎꯁꯤꯡꯀꯣ, ꯏꯁꯣꯔꯒꯤ ꯃꯐꯝꯗ ꯑꯩꯈꯣꯏꯒꯤ ꯂꯩꯈꯤꯗ꯭ꯔꯕ ꯍꯥꯎꯕꯤꯖꯝ ꯁꯣꯃꯦꯟ ꯀꯨꯃꯥꯔꯒꯤꯗꯃꯛꯇꯀꯣ, ꯂꯥꯏ ꯈꯨꯔꯨꯝꯃꯤꯟꯅꯁꯤ, ꯏꯪꯅ ꯆꯤꯛꯅ ꯂꯩꯅꯕꯒꯤꯗꯃꯛ꯫ ꯑꯗꯒꯤ ꯂꯩꯍꯧꯔꯤꯕ ꯃꯥꯒꯤ ꯏꯃꯨꯡ ꯃꯅꯨꯡ, ꯃꯥꯒꯤ ꯃꯆꯥꯅꯨꯄꯥ ꯅꯨꯡꯉꯥꯏ ꯌꯥꯏꯐꯕ, ꯑꯅꯥ ꯑꯌꯦꯛ ꯌꯥꯎꯗꯕ ꯑꯣꯏꯔꯁꯅꯨ ꯍꯥꯏꯗꯨꯅ ꯑꯩꯈꯣꯏ ꯈꯨꯔꯨꯝꯃꯤꯟꯅꯁꯤꯀꯣ꯫ ꯍꯧꯖꯤꯛ ꯕꯣꯌꯥꯏ ꯐꯝꯃꯦ, ꯁꯤꯕꯥꯅꯟ ꯐꯝꯃꯦ, ꯃꯌꯥꯝꯁꯨ ꯂꯣꯏ ꯆꯥꯟꯅꯕ ꯐꯝꯃꯦ꯫ ꯑꯗꯨꯒ ꯌꯥꯝ ꯅꯨꯡꯁꯤ, ꯃꯃꯥꯈꯣꯏ, ꯏꯅꯥꯎꯈꯣꯏꯅ ꯁꯨꯃꯥꯏꯅ ꯌꯨꯝꯒꯤ ꯇꯧꯅ ꯇꯧꯔꯒ ꯑꯩꯒꯤ ꯁꯤꯗ ꯆꯧꯀꯤ ꯑꯅꯤꯒ ꯊꯥꯔꯒ ꯌꯥꯝ ꯐꯖꯅ ꯐꯝꯍꯟꯕꯤꯔꯦ ꯍꯥꯏꯕ ꯇꯥꯔꯦ꯫ ꯍꯤꯟꯖꯥꯡ ꯃꯊꯦꯜꯁꯨ, ꯏꯅꯥꯎꯒꯤ ꯐꯤꯔꯣꯏꯒꯤ ꯃꯊꯦꯜꯁꯨ ꯌꯥꯝ ꯍꯥꯎꯒꯅꯤꯅ ꯈꯜꯂꯦ꯫ ꯌꯥꯝ ꯍꯥꯎꯅ ꯑꯩꯁꯨ ꯆꯥꯖꯒꯦ꯫ ꯑꯗꯨꯒ ꯁꯤꯕꯥꯅꯟ ꯈꯣꯏꯁꯨ ꯁꯤꯗ ꯂꯩꯔꯦ ꯃꯌꯥꯝ꯫ ꯑꯗꯨꯒ ꯑꯩꯁꯨ ꯆꯥꯔꯅꯤ꯫ ꯏꯅꯥꯎ ꯑꯃꯈꯛꯀ ꯂꯩꯒꯗꯧꯕ, ꯂꯥꯛꯀꯗꯧꯕ ꯋꯥꯠꯂꯤ꯫ ꯃꯌꯥꯝꯁꯨ ꯂꯣꯏ ꯆꯥꯅꯔꯤꯁꯦ ꯅꯨꯡꯁꯤꯗ꯭ꯔꯥ ꯃꯌꯥꯝ? ꯏꯃꯥ ꯏꯕꯦꯟ ꯉꯥꯛꯇꯅꯤ꯫ ꯌꯥꯝ ꯅꯨꯡꯁꯤ꯫ ꯑꯗꯨꯗꯤ ꯃꯌꯥꯝ ꯆꯥꯕ ꯍꯧꯔꯒꯦ꯫ ꯑꯗꯣ ꯃꯣꯏꯅ ꯍꯧꯖꯤꯛ ꯆꯧꯀꯤ ꯄꯤꯔꯦꯀꯣ꯫ ꯆꯧꯀꯤꯗ ꯁꯨꯃꯥꯏꯅ ꯂꯥꯝꯃ ꯆꯥꯕꯁꯦ ꯈꯣꯡꯁꯤꯅ ꯌꯥꯝ ꯄ꯭ꯔꯣꯕ꯭ꯂꯦꯝ ꯑꯣꯏꯕ꯫ ꯑꯗꯨꯅ ꯑꯩ ꯁꯨꯃꯥꯏꯅ ꯊꯝꯃ ꯆꯥ ꯇꯥꯅꯤꯕ, ꯅꯠꯇ꯭ꯔꯗꯤ ꯑꯩ ꯆꯥꯕꯗ ꯌꯥꯝꯅ ꯋꯥꯒꯅꯤ ꯍꯥꯏꯕ ꯇꯥꯔꯦ ꯃꯌꯥꯝ꯫ ꯑꯗꯨꯅ ꯑꯩ ꯁꯤꯗꯒꯤ ꯆꯥꯕ ꯍꯧꯖꯔꯒꯦ꯫ ꯏꯅꯥꯎꯒꯤ ꯐꯤꯔꯣꯏꯒꯤ ꯍꯤꯟꯖꯥꯡꯁꯦ ꯑꯩ ꯇꯪꯒꯦꯀꯣ ꯃꯌꯥꯝ꯫ ꯌꯥꯝ ꯍꯥꯎꯋꯦ꯫ ꯅꯨꯡꯁꯨ ꯅꯨꯡꯉꯥꯏꯇꯦ꯫ ꯑꯗꯨꯒ ꯌꯨꯝꯒꯤ ꯃꯤ ꯇꯧ ꯈꯜꯂꯦ ꯑꯩꯗꯤ ꯍꯧꯖꯤꯛꯀꯣ꯫ ꯌꯥꯝ ꯅꯨꯡꯁꯤ꯫ ꯏꯃꯥ ꯂꯩꯕꯥꯛꯀꯤꯗꯃꯛꯇꯅ ꯃꯥꯅ ꯊꯃꯣꯏ ꯊꯋꯥꯏ ꯀꯠꯊꯣꯛꯄ ꯉꯝꯕꯁꯦ, ꯁꯤꯗꯤ ꯊꯥꯒꯠꯇꯕ ꯉꯝꯗꯦ꯫ ꯐꯝꯃꯝꯃꯤꯔꯣ? ꯐꯝꯃꯝꯃꯤꯔꯣ? ꯋꯥꯔꯦꯅ꯫ ꯅꯪ ꯐꯝꯃꯤꯕꯗꯣ ꯎ ꯐꯪꯗ꯭ꯔꯦ꯫ ꯃꯌꯥꯝ, ꯑꯩ ꯉꯁꯤ ꯂꯥꯛꯑꯒ ꯏꯅꯥꯎꯒꯤ ꯁꯨꯃꯥꯏꯅ ꯐꯤꯔꯣꯏꯁꯨ ꯌꯥꯎꯖꯔꯦ, ꯑꯗꯨꯒ ꯁꯤꯗ ꯂꯩꯔꯤꯕ ꯏꯃꯥ ꯃꯌꯥꯝ ꯑꯃꯁꯨ ꯊꯦꯡꯅꯔꯦ, ꯑꯗꯨꯒ ꯃꯈꯣꯏꯁꯨ ꯌꯥꯝ ꯂꯨꯅ ꯇꯧꯕꯤ꯫ ꯑꯩꯅ ꯑꯁꯥꯝꯗꯒꯤ ꯁꯨꯃꯥꯏꯅ ꯂꯥꯛꯄ, ꯑꯗꯨꯒ ꯌꯥꯎꯕꯤꯕꯁꯦ꯫ ꯑꯗꯣ ꯑꯩ ꯀꯩꯅꯣꯝꯗꯤ ꯍꯥꯏꯅꯤꯡꯉꯤꯀꯣ, ꯑꯩꯅ ꯍꯥꯏꯗꯤ ꯋꯥꯔꯧꯕ ꯈꯣꯠꯄꯒꯤꯗ ꯅꯠꯇꯕ, ꯑꯩꯈꯣꯏꯒꯤ ꯃꯩꯇꯩ ꯃꯆꯥ ꯃꯅꯤꯄꯨꯔꯗ ꯌꯨꯇ꯭ꯌꯨꯕꯔ ꯃꯌꯥꯝ ꯂꯩꯀꯣ, ꯑꯐꯥꯎ ꯑꯐꯥꯎꯕ꯫ ꯂꯥꯛꯍꯟꯅꯤꯡꯉꯝꯃꯦ ꯉꯁꯤꯗꯤ, ꯑꯗꯨꯒ ꯁꯨꯃꯥꯏꯅ ꯑꯦꯇꯦꯟ ꯇꯧꯅꯤꯡꯉꯝꯃꯦ꯫ ꯑꯗꯨꯕꯨ ꯑꯩꯗꯤ ꯑꯁꯥꯝꯗꯩꯁꯨꯅꯤ, ꯐꯤꯕꯝꯁꯨ ꯆꯥꯗꯦ, ꯑꯗꯨꯒ ꯈꯣꯡꯁꯨ ꯅꯥꯝꯃ ꯌꯥꯎꯗꯦ꯫ ꯑꯗ ꯑꯩꯅ ꯂꯥꯛꯑ ꯁꯨꯃꯥꯏꯅ ꯑꯦꯇꯦꯟ ꯇꯧ ꯐꯪꯖꯕꯁꯦ, ꯌꯥꯎꯕ ꯐꯪꯖꯕꯁꯦ ꯌꯥꯝ ꯅꯨꯡꯉꯥꯏ꯫ ꯑꯗꯨꯒ ꯃꯃꯥ ꯑꯃ ꯐꯪꯕꯁꯤꯁꯨ ꯌꯥꯝ ꯅꯨꯡꯉꯥꯏ ꯍꯥꯏꯕ ꯇꯥꯔꯦ꯫ ꯑꯗꯨꯒ ꯑꯩꯅ ꯃꯃꯥꯕꯨ ꯍꯥꯏꯅꯤꯡꯕꯗꯤ, ꯑꯩ ꯑꯗꯨꯝ ꯃꯔꯛꯇ ꯂꯥꯛꯀꯦ꯫ ꯑꯩꯈꯣꯏ ꯏꯃꯥ, ꯑꯗꯨꯒ ꯆꯥꯛꯀꯁꯨ ꯆꯥꯃꯤꯟꯅꯁꯤ, ꯄꯨꯟꯃꯤꯟꯅꯁꯤ ꯍꯥꯏꯕ ꯇꯥꯔꯦ꯫ ꯏꯆꯥ ꯅꯨꯄꯥ ꯑꯃꯅ ꯂꯩꯕꯥꯛꯀꯤꯗꯃꯛꯇ ꯊꯋꯥꯏ ꯊꯥꯈ꯭ꯔꯁꯨ, ꯑꯩꯁꯨ ꯉꯁꯤꯗꯒꯤ, ꯉꯔꯥꯡꯅ ꯍꯥꯏꯖꯈ꯭ꯔꯦꯀꯣ, ꯏꯆꯥ ꯅꯨꯄꯥꯃꯛꯅꯤ ꯈꯟꯕꯤꯌꯨꯀꯣ ꯃꯃꯥ꯫ ꯈꯜꯂꯝꯅꯦ, ꯈꯜꯂꯝꯅꯦ꯫ ꯅꯣꯏꯅ ꯆꯥꯈꯤꯕ ꯏꯆꯥꯒ ꯆꯞ ꯃꯥꯟꯅꯗꯣꯏꯅꯦ꯫ ꯍꯣꯏ, ꯑꯗꯨꯅ ꯍꯥꯏꯗꯤ ꯌꯥꯎꯍꯟꯅꯤꯡꯉꯝꯃꯤ ꯍꯥꯏꯕ ꯇꯥꯔꯦ꯫ ꯉꯁꯤ ꯍꯥꯏꯗꯤ ꯏꯅꯥꯎꯗꯣ ꯅꯨꯡꯁꯤꯕꯅꯤꯅꯀꯣ, ꯃꯥꯅ ꯏꯃꯥ ꯂꯩꯕꯥꯛꯀꯤꯗꯃꯛꯇꯅ ꯁꯨꯃꯥꯏꯅ ꯊꯋꯥꯏ ꯊꯥꯈꯤꯕꯁꯦ ꯑꯩꯁꯨ ꯍꯥꯏꯗꯤ ꯊꯥꯒꯠꯇꯕ ꯉꯝꯗꯦ꯫ ꯑꯗꯨꯒ ꯑꯩꯈꯣꯏꯁꯨ ꯊꯧꯅꯥ ꯌꯥꯝ ꯄꯤ ꯍꯥꯏꯕ ꯇꯥꯔꯦ꯫ ꯑꯗꯨ ꯅꯠꯇ꯭ꯔꯗꯤ ꯑꯩ ꯉꯁꯤ ꯐꯤꯕꯝ ꯁꯣꯏꯔꯕꯅꯤꯅ ꯏꯃꯥ ꯂꯩꯕꯥꯛꯁꯤꯒ, ꯅꯠꯇꯦ, ꯅꯠꯇꯦ꯫ ꯑꯩ ꯉꯔꯥꯡ ꯅꯪ ꯆꯠꯄꯗꯤ ꯀꯃꯥꯏꯅ ꯆꯠꯀꯦꯅ ꯁꯦꯡꯅ ꯍꯪꯉꯦ ꯃꯉꯣꯟꯗ꯫ ꯑꯩꯈꯣꯏ ꯕꯣꯛꯇꯣ ꯋꯥꯏ ꯍꯥꯏꯕ ꯆꯠꯄ꯫ ꯑꯗꯣ ꯃꯥꯅ ꯅꯍꯥꯟ ꯂꯤꯕꯤ ꯆꯠꯄꯗꯣ꯫ ꯆꯨꯝꯃꯦ꯫ ꯑꯩꯅ ꯍꯥꯏꯕꯗꯤ ꯅꯠꯇꯦꯗ, ꯃꯃꯥ ꯃꯄꯥꯅ ꯐꯠ ꯂꯥꯎꯅ ꯊꯥꯅꯤꯡꯉꯣꯏꯕꯀꯣ꯫ ꯁꯤ ꯐꯤꯕꯝꯁꯤꯒ ꯅꯪ ꯂꯩꯀꯥꯏ ꯐꯥꯎ ꯊꯣꯛꯀꯅꯨ, ꯇꯨꯁꯤꯟꯒꯅꯤꯒ ꯍꯥꯏꯗꯣꯏꯅꯦꯕ꯫ ꯑꯗ ꯑꯩꯒꯤꯗꯤ ꯁꯨꯃꯥꯏꯅ ꯊꯥꯔꯛꯄꯅꯦꯅ ꯑꯩꯅ ꯍꯟꯖꯤꯟ ꯍꯟꯖꯤꯟ ꯍꯥꯏꯖꯩꯕ꯫ ꯑꯩꯗꯤ ꯃꯃꯥ ꯕꯕꯥꯅ ꯊꯥꯖꯕꯒꯤꯅꯦꯕꯀꯣ꯫ ꯑꯗꯨꯒ ꯑꯩꯅ ꯇꯧꯅꯤꯡꯕꯗꯣ ꯑꯗꯨꯝ ꯇꯧꯋꯦ, ꯑꯩꯗꯤ ꯂꯥꯛꯑꯦ꯫ ꯉꯁꯤ ꯑꯗꯨꯒꯤꯗꯃꯛꯇ ꯃꯃꯥ ꯑꯩꯈꯣꯏꯁꯨ ꯈꯪꯅꯔꯤ, ꯏꯆꯟꯁꯨ ꯐꯪꯉꯦ, ꯏꯆꯟꯁꯨ ꯑꯩꯒꯤ ꯏꯆꯟꯒꯨꯝꯕꯅꯤ ꯈꯜꯂꯦ꯫ ꯑꯗꯨꯒ ꯑꯩ ꯃꯃꯥꯅ ꯍꯥꯟꯅ ꯍꯥꯏꯗꯣꯛꯈ꯭ꯔꯦꯕꯀꯣ, ꯑꯩ ꯈꯜꯂꯤꯁꯦ ꯑꯩ ꯍꯥꯏꯗꯤ ꯅꯣꯡ ꯅꯤꯅꯤ ꯏꯪꯊꯔꯀꯥꯟꯗ ꯂꯥꯛꯑꯒ ꯆꯥꯛꯀ ꯆꯥꯅꯤꯡꯕ, ꯑꯗꯨꯒ ꯄꯨꯅꯤꯡꯕ ꯍꯥꯏꯇꯥꯔꯦꯀꯣ꯫ ꯃꯃꯥ ꯑꯩꯈꯣꯏ ꯃꯌꯥꯝ ꯑꯃ ꯊꯦꯡꯅꯔꯦ ꯉꯁꯤ ꯄꯥꯡꯒꯩꯗ ꯂꯥꯛꯑꯒ, ꯄꯥꯡꯒꯩꯗꯁꯨ ꯍꯥꯏꯕ ꯇꯥꯔꯦ, ꯑꯩꯒꯤ ꯌꯥꯝ ꯆꯥꯎꯔꯕ ꯏꯃꯨꯡ ꯃꯅꯨꯡ ꯑꯃ ꯂꯩꯔꯦ ꯍꯥꯏꯅ ꯈꯟꯖꯔꯦꯀꯣ꯫ ꯌꯥꯏꯀꯣ ꯃꯌꯥꯝ? ꯍꯩꯔꯣꯛꯇ ꯐꯪꯉꯦ ꯂꯩꯔꯦ, ꯍꯩꯉꯥꯡ ꯐꯪꯉꯦ ꯂꯩꯔꯦ, ꯑꯗꯩꯗꯤ ꯂꯝꯁꯥꯡ ꯐꯪꯉꯦ ꯂꯩꯔꯦ꯫ ꯃꯐꯝ ꯆꯠꯂꯨ ꯆꯠꯂꯨ ꯈꯨꯗꯤꯡꯁꯦ ꯑꯗꯨꯝ ꯅꯨꯡꯁꯤꯕꯤꯔꯛꯄ, ꯑꯗꯨꯒ ꯑꯩꯅꯁꯨ ꯑꯃꯨꯔꯛ ꯄꯣꯛꯄ ꯃꯄꯣꯛꯇ ꯏꯃꯥ ꯃꯌꯥꯝ ꯐꯪꯉꯦꯒ ꯍꯥꯏꯁꯦ, ꯁꯤꯗꯅꯦꯕ ꯑꯩꯅ ꯑꯗꯨꯅ ꯑꯩ ꯑꯗꯨꯝ ꯌꯨꯝꯗ ꯆꯪꯉ ꯂꯩꯅꯤꯡꯗꯦꯕ ꯑꯩꯁꯦ꯫ ꯁꯨꯃꯥꯏꯅ ꯊꯣꯛꯂꯛꯅꯤꯡꯕ, ꯑꯗꯨꯒ ꯁꯦ, ꯅꯪ, ꯅꯉꯣꯟꯗꯒꯤꯁꯨ ꯋꯥꯔꯤ ꯈꯔ ꯇꯥꯒꯦ꯫ ꯉꯁꯤ ꯅꯕꯨꯡ ꯂꯥꯛꯑꯒ ꯌꯥꯎꯕꯁꯦ ꯅꯨꯡꯉꯥꯏꯕ꯭ꯔꯣ? ꯅꯨꯡꯉꯥꯏꯌꯦ꯫ ꯃꯔꯛ ꯃꯔꯛꯇ ꯂꯥꯛꯀꯦ ꯌꯥꯕ꯭ꯔꯣ? ꯑꯗꯨꯝ ꯂꯥꯛꯑꯣ, ꯆꯥꯛꯁꯨ ꯆꯥꯃꯤꯟꯅꯁꯦ꯫ ꯌꯥꯝ ꯅꯨꯡꯁꯤ ꯏꯆꯟꯁꯦ꯫ ꯑꯗꯨꯒ ꯍꯥꯏꯗꯤ ꯃꯃꯥꯒ ꯏꯅꯥꯎꯒꯅ ꯉꯁꯥꯏꯗꯒꯤ ꯑꯩꯉꯣꯟꯗ ꯀꯣ ꯀꯦꯌꯔ ꯂꯧꯕꯤꯕ, ꯑꯗꯨꯒ ꯆꯥꯕ ꯈꯣꯠꯄ ꯍꯪꯕꯤꯕꯁꯦ ꯌꯥꯝ ꯄꯦꯜꯂꯦ ꯍꯥꯏꯇꯥꯔꯦ꯫ ꯃꯔꯝꯗꯤ ꯃꯌꯥꯝ ꯃꯔꯛꯇ ꯑꯩꯅ ꯈꯤꯇꯪꯈꯛ ꯇꯣꯞꯄꯅꯤꯅꯀꯣ, ꯑꯗꯨꯝ ꯍꯪꯕꯤꯕꯗꯤ ꯇꯥꯔꯦ ꯍꯥꯏꯇꯥꯔꯦ꯫ ꯍꯣꯏ, ꯅꯪ ꯁꯤ ꯂꯥꯎꯅꯦ꯫ ꯍꯣꯏ, ꯆꯦꯟ, ꯆꯦꯟ, ꯍꯣꯏ꯫ ꯑꯩ ꯆꯥꯕꯗ ꯃꯆꯤꯟꯗ ꯊꯨꯝꯁꯦ ꯌꯥꯝ ꯆꯥꯕ ꯄꯥꯝꯃꯦꯕ꯫ ꯑꯗꯩꯗꯤ ꯃꯉꯣꯟꯗ ꯍꯥꯏꯔꯦ, ꯇꯨꯃꯤꯟꯅ ꯀꯧꯔꯒ, ꯏꯃꯥ ꯀꯣꯟꯅ ꯂꯥꯛꯑꯦ ꯊꯨꯝ ꯄꯨꯔꯒ꯫ ꯑꯗꯨꯅ ꯅꯨꯡꯁꯤꯔꯕ ꯏꯅꯥꯎ ꯑꯃꯁꯨ ꯐꯪꯉꯦ꯫ ꯀꯩꯒꯤꯅꯣ ꯅꯪꯅ ꯏꯀꯥꯏꯁꯦ? ꯍꯥ? ꯅꯪ ꯏꯀꯥꯏꯗꯦꯕ꯫ ꯐꯖꯅꯁꯨ welcome ꯇꯧꯕꯤꯔꯦ, ꯌꯥꯝ ꯍꯔꯥꯎꯋꯦ꯫ ꯑꯗꯨꯝ ꯂꯥꯛꯀꯦ ꯃꯔꯛ ꯃꯔꯛꯇꯀꯣ꯫ ꯑꯥꯗ ꯀꯟꯅꯕ ꯍꯣꯠꯅꯔꯤꯁꯦ, ꯍꯥꯏꯗꯤ ꯑꯃꯠꯇ ꯑꯣꯏꯅꯕ ꯍꯣꯠꯅꯔꯤꯁꯦ, ꯑꯩꯈꯣꯏꯅ ꯂꯥꯞꯅ ꯇꯥꯔꯁꯨꯀꯣ, ꯃꯩꯇꯩ ꯃꯁꯦꯜ ꯑꯣꯏꯔꯒ ꯑꯃꯠꯇ ꯑꯣꯏꯅꯕ ꯍꯣꯠꯅꯔꯤꯁꯦ, ꯃꯣꯏ ꯃꯌꯥꯝꯁꯦ ꯂꯣꯏ ꯄꯨꯟꯁꯤꯜꯂꯛꯑꯦꯀꯣ ꯍꯥꯏꯕꯗ꯫ ꯑꯗꯨꯅ ꯑꯩꯉꯣꯟꯗꯁꯨ ꯖꯥꯠ ꯖꯥꯠ ꯌꯥꯝ ꯉꯥꯡꯉꯛꯑꯦꯕ ꯃꯣꯏꯅ꯫ ꯑꯗꯨ ꯑꯩꯁꯨ ꯀꯩꯁꯨ ꯀꯤꯕꯤꯗꯦꯕ꯫ ꯍꯥꯏꯗꯤ ꯂꯥꯟ ꯃꯈꯜ ꯑꯃꯅꯦꯕ꯫ ꯑꯩꯈꯣꯏꯅꯁꯨ ꯂꯥꯛꯑꯒ ꯑꯄꯨꯟꯕ ꯁꯛꯇꯝ ꯑꯣꯏꯔꯒ ꯑꯩꯈꯣꯏ ꯃꯁꯦꯟ ꯂꯣꯏ ꯄꯨꯟꯁꯤꯟꯗꯕ ꯌꯥꯗꯦꯀꯣ, ꯆꯣꯏꯅ ꯇꯥꯔꯤꯕ ꯏꯆꯤꯟ ꯏꯅꯥꯎ ꯃꯌꯥꯝꯁꯦ꯫ ꯑꯩꯈꯣꯏ ꯑꯃꯠꯇ ꯑꯣꯏꯗ꯭ꯔꯗꯤ ꯃꯤꯅ ꯁꯨꯡꯎ ꯎꯁꯤꯜꯂꯣꯏꯕꯀꯣ ꯏꯃꯥ꯫ ꯑꯗꯨꯅ ꯂꯥꯞꯅ ꯇꯥꯒꯦꯔꯥ ꯆꯣꯏꯅ ꯇꯥꯒꯦꯔꯥ ꯑꯩꯈꯣꯏ ꯃꯩꯇꯩꯁꯤꯡꯁꯦ ꯂꯣꯏꯅ ꯄꯨꯟꯁꯤꯜꯂꯒꯗꯤ, ꯑꯗꯨꯅ ꯑꯩꯈꯣꯏ ꯂꯣꯏ ꯑꯃꯠꯇꯅꯤ꯫ ꯅꯪ ꯈꯛꯇ ꯅꯠꯇꯦ, ꯂꯣꯏ ꯄꯨꯟꯅ ꯁꯣꯛꯃꯤꯟꯅꯁꯤ, ꯑꯗꯨꯒ ꯅꯨꯡꯁꯤꯅ ꯂꯩꯃꯤꯟꯅꯁꯤ꯫ ꯃꯃꯥ, ꯅꯪꯒꯤ ꯏꯇꯩꯃ, ꯂꯣꯏꯅꯃꯛ ꯅꯪꯅꯁꯨ ꯑꯅꯝꯕ ꯔꯦꯁꯄꯣꯟꯁꯤꯕꯤꯂꯤꯇꯤꯅꯤꯀꯣ꯫ ꯅꯪꯅ ꯍꯧꯖꯤꯛ ꯌꯨꯝꯒꯤꯗꯤ ꯍꯥꯏꯕ ꯅꯨꯄꯥꯅꯦꯕ, ꯅꯪꯅꯤ꯫ ꯑꯗꯨ ꯑꯩꯈꯣꯏꯁꯨ ꯂꯩꯔꯦꯀꯣ꯫ ꯑꯩꯈꯣꯏꯗꯤ ꯆꯤꯟꯗ ꯄꯉꯥꯡ ꯉꯥꯡꯉꯒ ꯃꯥꯡꯈꯤꯒꯗꯕꯗꯤ ꯅꯠꯇꯦꯀꯣ꯫ ꯑꯗꯨꯅ ꯅꯪ ꯑꯗꯨꯝ ꯄꯥꯎ ꯐꯥꯎꯅꯁꯤ, ꯇꯥꯟꯅꯁꯤ꯫ ꯑꯗꯨꯒ ꯑꯩꯅ ꯃꯅꯤꯄꯨꯔꯗꯕꯨ ꯂꯥꯛꯄ ꯀꯥꯟꯗ ꯑꯗꯨꯝ ꯏꯃꯥ ꯑꯩꯈꯣꯏ ꯅꯣꯏ ꯁꯤꯗ ꯆꯪꯉꯛꯀꯅꯤ, ꯂꯥꯛꯀꯅꯤ꯫ ꯑꯗꯨꯒ ꯁꯤꯗꯁꯨ ꯑꯩꯅ ꯍꯔꯥꯎ ꯍꯔꯥꯎꯅ ꯌꯨꯝ ꯑꯃ ꯑꯩꯈꯣꯏꯁꯨ ꯂꯩꯕꯒꯨꯝ ꯅꯥꯄꯤ ꯈꯟꯖꯩ꯫ ꯌꯦꯛꯄꯤꯗ ꯅꯣꯏꯒꯤ ꯀꯩ ꯑꯁꯥꯝ ꯍꯥꯏꯕ꯭ꯔꯥ? ꯑꯗꯨꯗ ꯄꯨꯡꯈꯥꯏ ꯑꯃꯇꯅꯤꯅ, ꯑꯦꯔꯣꯄ꯭ꯂꯦꯟꯅ ꯄꯨꯡꯈꯥꯏ ꯑꯃꯇꯅꯤ꯫ ꯃꯅꯤꯄꯨꯔ ꯌꯧꯕ ꯈꯪꯍꯧꯗꯦ ꯍꯟꯗꯛ ꯅꯥꯄꯤ ꯂꯥꯛꯄ꯫ ꯌꯦꯛꯄꯤꯗ꯭ꯔꯗꯤꯀꯣ ꯑꯩ ꯍꯟꯗꯛꯅ ꯂꯥꯛꯀꯦꯀꯣ꯫ ꯅꯥꯄꯤ ꯌꯦꯛꯄꯤꯗ꯭ꯔꯗꯤ꯫ ꯍꯟꯗꯛꯅ ꯑꯍꯥꯟꯕꯅꯦꯕ꯫ ꯍꯣꯏ, ꯃꯅꯤꯄꯨꯔ ꯌꯧꯕ ꯈꯪꯍꯧꯗꯦ ꯋꯥꯅꯤ꯫ ꯄꯨꯡꯈꯥꯏ ꯑꯃꯈꯛꯇꯅꯦꯕ꯫ ꯑꯗꯨꯗꯤ ꯑꯩꯈꯣꯏꯒꯤ ꯒ꯭ꯔꯨꯞ ꯐꯣꯇꯣ ꯑꯃ ꯅꯝꯕꯤꯔꯣ, ꯑꯩꯒꯤ ꯊꯝꯅꯦꯜꯗ ꯍꯥꯞꯅꯕ꯫ ꯀꯩꯗꯧꯉꯩ ꯍꯟꯗꯣꯏꯅꯣ? ꯑꯩꯁꯦ? ꯑꯗꯨꯗꯤꯅꯦ, ꯁꯟꯗꯦ ꯅꯨꯃꯤꯠꯁꯦ ꯑꯩꯈꯣꯏꯒꯤ ꯊꯧꯒꯩ ꯃꯤꯇꯤꯡ ꯂꯩꯌꯦꯕꯀꯣ꯫ ꯄꯨꯡ 6ꯇꯒꯤꯅꯦꯕꯀꯣ꯫ ꯑꯣ꯫ ꯅꯦꯛꯁ ꯁꯟꯗꯦꯗ ꯂꯥꯛ ꯌꯥꯔꯗꯤ ꯑꯩꯈꯣꯏꯗ ꯊꯨꯝꯃꯛꯑꯣ꯫ ꯑꯩꯈꯣꯏꯒꯤꯅꯦ, ꯑꯩꯒ ꯂꯥꯛ ꯃꯩꯇꯩ ꯆꯠꯃꯤꯟꯅꯔꯁꯤ꯫ ꯄꯨꯟꯁꯤꯟꯕ ꯍꯥꯏꯕꯁꯦ ꯑꯩꯈꯣꯏ ꯂꯩꯀꯥꯏ ꯍꯥꯏ, ꯉꯁꯥꯏ ꯗꯗꯥ ꯑꯩꯈꯣꯏꯅ ꯍꯥꯏꯌꯦꯕꯀꯣ꯫ ꯁꯨꯃꯥꯏꯅ ꯃꯤꯇꯤꯡ ꯐꯝꯃꯦ꯫ ꯐꯝꯃꯦ꯫ ꯅꯪꯁꯨ ꯂꯥꯛꯑꯒ ꯑꯗꯨꯝ ꯌꯥꯎꯍꯟꯅꯤꯡꯉꯦꯅ꯫ ꯑꯗꯨꯅꯦ ꯑꯩꯅꯁꯨ ꯉꯟꯇꯥꯅ ꯍꯥꯏꯖꯅꯤꯡꯉꯤꯁꯦ꯫ ꯑꯩꯅ ꯍꯣꯏ, ꯑꯗꯨꯗꯤ ꯂꯩꯈꯤꯅꯤ, ꯌꯥꯎꯅꯕ ꯇꯧꯁꯤ꯫ ꯁꯟꯗꯦꯗ ꯂꯥꯛꯑꯣ, ꯑꯗꯨꯗꯤꯅꯦ ꯑꯩꯈꯣꯏꯗ ꯊꯨꯡꯉꯛꯑꯣ꯫